Mazaibema, mapabunggi lamgi, pankai kazik tangairedo. Loina sinba thongna chatkigani. Mai kaise soidana sumgani. Ngamkhai lalabasu lanba tare. Aigi pukningda thajaba ama leiri. Chinel asina mayambu amukka suhana taramna ukchari. Chinel asibu nungsibirabade wari khak taraga thokpiki. Adom madongi mamal yamlaba kubi sing aduna subscribe amadi notification bell icon adada git launa amuktang nambira. Mayambu taramna ukchari. Ngasi sumayamgidamak mathang manaung sandoknabagidamak anawba wari ema amok puduna laksari. Pabung BK Panji mayumgi khojektagi ngasi su miyamda amukka sinazari. Lobirase Rajkumarigi Satin. Sa makal amatana pikliba angang ado taibang miyoybani haiba khanglabasu makhoi gi mabuktagi taba machagum yamna nungsina karisu sokandana yolaki. Sa makal kayage khom thaktana angang ado noi pena chaurakpani. Chaba herakpa matamda magun leiraba hai makal kaya pijadana. Mapangal mathongna laina tina changdana umang manungda sa makhal kayagi mananganda tongdana sanare. Uri wari yanba u kaba chongwa phanba taibang miyoybana tawba ngamdaba ngaktani mana tawriba. Sa singna chongba hunba chenba uraga angang aduna matawk tamduna loin haire. Chongle mini haijabata ngaire migi mataw natre. Taibang migi mirol tarak traba sa kaigi makhol khong bangaktani tarak liba. Ang aduso sa makhal kayagi maron loina khangle. Khangdiba haibabo taibang mirol masida mangaire. Taibang pan magi misingna mamana hek pokpadagi ima ipa haina kaubangang wasakpa hairakpagum angang aduna sa makhal khudingi marol suna khangmangamle. Sa singna kaunaba maronda wari sanaba do angang aduna nungtigi taraga khangmangamle. Angang aduna wari sanabada lon phaunadaba sa amata leitre haiba yare. Adabu nongthakta paiduna sanaba uthakta makon sadana hingliba uchek singi marol mangaire kaya khangdriba. Hangoina uchina linna kaujengna kari hainari karigi saungnari asina singba phanayamna khangmangamle. Angang asina umang manungdagi thoraktana khul leikaida thengnaba misak amasung wari sanaba khonaba oithoklar. Umangi pusida sangna lelaklabanina umang aduda hundok piramlaba maraibak thiraba. Mama mapana nakon bidraba angang adu hojikte pakhang sare phare. Mahak masagi phibam taibang migi phibam murti orebaso mahaki wakhal gyan saga chap mane. Sa singse taibang miyoybana yamna sathiba sage hati khotke haiba sa sing saba jibani haina longnai amasung kine. Miron thoktaba jiba singbo amana amagi marakta wari sanadabana haibadi kari haibano haiba phongdoknabagi upai leitabadagi hangoiba tugatchaba akiba poknabagi wani. Madumakti natte. Sa singso taibang miyoiba amadagi hena minungsi leiba pija pidak phajaba mateng pangba kappa waba nokpa loina haiba jani. Taibang mapuna jiba khudingmaki taibang migi wakhaldagi hanthadana minungsi leiba khang makanba awaba nungaiba amatta sithadana makhoi masada chelalle. Magi jat ki marol nganghallambagi watane. Akoina sa kaigi jiba singi marakta chiknaba wainaba angam tanabagi onsinnaduna phunabani.
ꯃꯈꯣꯏꯒꯤ ꯃꯁꯥꯗ ꯑꯣꯏꯖꯕ ꯊꯤꯕ ꯃꯂꯣꯝ ꯇꯧꯕ ꯑꯃꯅ ꯑꯃꯕꯨ ꯀꯂꯛꯅꯕꯒꯤ ꯋꯥꯈꯜ ꯌꯥꯎꯗꯦ ꯃꯤꯑꯣꯏꯕ ꯑꯣꯏꯖꯔꯕꯁꯨ ꯄꯥꯈꯪ ꯃꯥꯗꯤ ꯂꯩꯔꯤꯕ ꯁꯥꯁꯤꯡꯅ ꯃꯈꯣꯏꯒ ꯆꯞ ꯃꯥꯟꯅꯅ ꯎꯔꯦ ꯁꯥꯁꯤꯡꯒ ꯂꯣꯟ ꯐꯥꯎꯅꯔꯦ ꯃꯐꯤ ꯃꯔꯣꯜ ꯁꯦꯠꯄ ꯆꯥꯕ ꯇꯧꯗꯦ ꯃꯥꯕꯨ ꯄꯤꯁꯛ ꯄꯤꯛꯅ ꯍꯨꯟꯗꯣꯛꯂꯝꯕꯗ ꯌꯣꯝꯂꯝꯕ ꯐꯤ ꯃꯆꯥꯗꯨ ꯃꯉꯥꯏꯔꯦ ꯃꯥꯅ ꯁꯦꯠꯂꯤꯕ ꯍꯥꯏꯕꯕꯨ ꯁꯥꯁꯤꯡꯒꯨꯝꯅ ꯃꯇꯨ ꯄꯥꯟꯗꯕꯅꯤꯅ ꯎꯅꯥ ꯋꯥꯅꯥꯅ ꯌꯨꯝꯁꯤꯟꯗꯨꯅ ꯅꯤꯡꯊꯝ ꯀꯥꯂꯦꯟ ꯈꯥꯡꯕ ꯉꯝꯅꯕ ꯄꯥꯈꯪ ꯑꯗꯨꯅ ꯁꯦꯝꯖꯩ ꯅꯣꯡ ꯆꯣꯠꯇꯅꯕ ꯅꯨꯡꯉꯥꯏꯅ ꯇꯨꯝꯅ ꯍꯤꯞꯅꯕ ꯁꯦꯝꯗꯨꯅ ꯁꯥꯡꯂꯕ ꯄꯨꯟꯁꯤ ꯑꯗꯨ ꯂꯦꯜꯂꯛꯂꯤ ꯑꯁꯦꯡꯕ ꯑꯇꯦꯛꯄ ꯍꯥꯎꯔꯕ ꯍꯩꯃꯨꯟ ꯐꯥꯔꯕ ꯍꯩꯁꯤꯡ ꯆꯥꯗꯨꯅ ꯅꯥꯗ ꯌꯦꯛꯇꯅ ꯄꯨꯟꯁꯤ ꯂꯦꯟꯕ ꯉꯝꯖꯔꯛꯄ ꯄꯥꯈꯪꯅꯤ ꯄꯥꯛꯂꯕ ꯎꯒꯤ ꯃꯅꯥꯁꯤꯡ ꯇꯥꯏꯁꯤꯟꯅꯗꯨꯅ ꯅꯨꯡꯁꯥꯒꯤ ꯑꯃꯗꯤ ꯅꯣꯡꯗꯒꯤ ꯉꯥꯛꯊꯣꯛꯅꯕ ꯃꯈꯜ ꯃꯈꯜꯒꯤ ꯎꯄꯥꯏꯅꯤ ꯊꯤꯔꯤꯕ ꯃꯇꯝꯒꯤ ꯃꯇꯨꯡ ꯏꯟꯅ ꯑꯁꯤꯠ ꯑꯋꯥꯟꯊꯥ ꯑꯃꯨꯛ ꯂꯥꯛꯂꯦ ꯎ ꯋꯥꯁꯤꯡ ꯐꯦꯔꯦ ꯍꯥꯏꯕ ꯃꯈꯩ ꯁꯤꯜꯂꯛꯄ ꯅꯨꯡꯁꯤꯠꯅ ꯎꯇꯣꯟ ꯋꯥꯇꯣꯟ ꯇꯦꯛꯊꯔꯛꯄ ꯁꯥ ꯃꯈꯩ ꯑꯁꯣꯡ ꯑꯃꯣꯡꯁꯣꯡ ꯃꯔꯛꯇ ꯆꯦꯟꯁꯤꯟꯅꯔꯤ ꯄꯥꯈꯪ ꯃꯥꯁꯨ ꯃꯥꯒꯤ ꯂꯩꯐꯝ ꯑꯗꯨꯗ ꯇꯥꯁꯤꯟꯗꯨꯅ ꯎ ꯋꯥ ꯇꯦꯛꯂꯛꯄ ꯑꯗꯨ ꯁꯣꯛꯇꯅꯕ ꯍꯣꯠꯅꯔꯤ ꯄꯨꯡ ꯀꯌꯥ ꯆꯨꯞꯅ ꯑꯀꯟꯕ ꯅꯨꯡꯁꯤꯠ ꯑꯗꯨ ꯁꯨꯛꯂꯦꯞ ꯂꯦꯞꯇꯅ ꯁꯤꯠꯈ꯭ꯔꯦ ꯅꯨꯃꯤꯠ ꯇꯥꯔꯝꯗꯥꯏꯗ ꯅꯨꯡꯁꯤꯠ ꯇꯞꯊꯔꯛꯂꯦ ꯉꯥꯏꯍꯥꯛꯀꯤ ꯃꯇꯨꯡꯗ ꯅꯨꯡꯁꯤꯠ ꯑꯗꯨ ꯄꯨꯡꯂꯦꯞ ꯂꯦꯞꯈ꯭ꯔꯦ ꯄꯥꯈꯪ ꯑꯗꯨ ꯃꯥꯒꯤ ꯂꯩꯐꯝ ꯑꯗꯨꯗꯒꯤ ꯊꯣꯔꯛꯇꯨꯅ ꯂꯐꯣꯏ ꯈꯔ ꯍꯦꯛ ꯍꯧꯅꯕ ꯂꯐꯨ ꯍꯧꯕ ꯃꯐꯝ ꯑꯗꯨꯗ ꯂꯥꯛꯑꯦ ꯂꯐꯨꯒꯤ ꯂꯥꯇꯣꯟ ꯃꯔꯛꯇꯒꯤ ꯐꯖꯈ꯭ꯔꯕ ꯔꯥꯖꯀꯨꯃꯥꯔꯤꯒꯤ ꯁꯥꯇꯤꯟ ꯑꯗꯨ ꯁꯠ ꯄꯥꯏꯊꯔꯛꯏ ꯄꯥꯈꯪ ꯑꯗꯨ ꯈꯪꯄ꯭ꯔꯦꯛ ꯈꯪꯉꯤ ꯐꯟ ꯆꯣꯡꯊꯣꯛꯏ ꯄꯨꯝꯂꯪ ꯂꯪꯕ ꯁꯥꯇꯤꯟꯒꯤ ꯃꯈꯣꯛ ꯃꯇꯣꯜ ꯑꯗꯨ ꯎꯕꯗ ꯉꯥꯏꯍꯥꯛ ꯉꯛꯆꯥꯅꯩ ꯆꯪꯁꯤꯟꯗꯨꯅ ꯈꯨꯠꯅ ꯁꯣꯛꯀꯗꯕ ꯄꯨꯛꯅꯤꯡꯗ ꯆꯤꯡꯅꯕ ꯐꯥꯎꯏ ꯃꯨꯟꯅ ꯌꯦꯡꯉꯤ ꯑꯃꯨꯛꯇ ꯄꯨꯟꯁꯤꯗ ꯎꯗ꯭ꯔꯤꯕꯅꯤꯅ ꯀꯔꯤꯅꯣ ꯍꯥꯏꯅ ꯌꯦꯡꯉꯤ ꯂꯐꯨ ꯄꯥꯝꯕꯤꯗ ꯑꯃꯨꯛ ꯌꯦꯡꯉꯤ ꯃꯁꯤꯕꯨ ꯂꯐꯣꯏ ꯄꯥꯝꯕꯤ ꯑꯁꯤꯗꯒꯤ ꯀꯦꯜꯂꯛꯄ ꯃꯅꯥꯔ ꯊꯧꯔꯤꯔ ꯂꯐꯨ ꯄꯥꯝꯕꯤꯁꯤꯡ ꯑꯗꯨꯗ ꯑꯗꯨꯒꯨꯝꯕ ꯃꯅꯥ ꯄꯥꯟꯕ꯭ꯔꯥ ꯍꯥꯏꯗꯨꯅ ꯀꯣꯏꯌꯦꯡ ꯌꯦꯡꯉꯤ ꯃꯗꯨꯒ ꯃꯥꯟꯅꯕ ꯑꯃꯠꯇ ꯄꯥꯟꯕ ꯎꯗꯦ ꯌꯦꯡꯂꯒꯦ ꯍꯥꯏꯗꯨꯅ ꯇꯞꯅ ꯁꯥꯇꯤꯟ ꯃꯈꯣꯛ ꯑꯗꯨꯕꯨ ꯄꯥꯏꯗꯨꯅ ꯌꯦꯡꯉꯤ ꯂꯨꯝ ꯂꯥꯎꯅ ꯊꯥꯡꯒꯠꯂꯒ ꯁꯥꯇꯤꯟꯒꯤ ꯃꯅꯨꯡ ꯃꯄꯥꯟ ꯄꯥꯈꯪ ꯑꯗꯨꯅ ꯌꯦꯡꯉꯤ ꯑꯣ ꯃꯁꯤꯗꯤ ꯑꯩꯒꯤ ꯍꯤꯐꯝ ꯃꯊꯛꯇ ꯊꯝꯂꯕꯗꯤ ꯌꯥꯝꯅ ꯀꯥꯟꯅꯔꯒꯅꯤ ꯍꯥꯏꯗꯨꯅ ꯁꯥꯇꯤꯜ ꯑꯗꯨ ꯅꯤꯡꯊꯤꯅ ꯃꯀꯣꯛ ꯃꯄꯥ ꯌꯦꯡꯂꯒ ꯅꯤꯡꯊꯤꯅ ꯐꯣꯠꯆꯤꯜꯂꯦ ꯅꯨꯡꯁꯤꯠꯅ ꯍꯨꯝꯕꯗ ꯄꯥꯏꯊꯣꯛꯇꯅꯕ ꯎꯔꯤ ꯋꯥꯔꯤ ꯇꯧꯗꯨꯅ ꯆꯦꯠꯅ ꯄꯨꯟꯁꯤꯟꯈ꯭ꯔꯦ ꯅꯨꯃꯤꯗꯥꯡꯗ ꯎ ꯋꯥꯗꯒꯤ ꯇꯥꯔꯛꯄ ꯂꯤꯛꯂꯥ ꯃꯇꯨꯝ ꯑꯃꯠꯇ ꯃꯃꯥꯏꯗ ꯇꯥꯔꯛꯄ ꯂꯩꯇ꯭ꯔꯦ ꯃꯁꯤꯗꯤ ꯌꯥꯝꯅ ꯐꯔꯦ ꯍꯥꯏꯅ ꯈꯟꯖꯔꯝꯃꯤ ꯅꯣꯡꯉꯥꯜꯂꯛꯄꯗ ꯅꯨꯡꯁꯥ ꯊꯣꯔꯛꯄ ꯃꯇꯝꯗꯨꯗꯁꯨ ꯃꯥꯒꯤ ꯍꯤꯐꯝ ꯑꯗꯨ ꯅꯨꯡꯁꯥ ꯁꯥꯗ꯭ꯔꯦ ꯅꯣꯡ ꯇꯥꯔꯕꯁꯨ ꯌꯥꯝꯅ ꯆꯣꯠꯂꯔꯣꯏ ꯂꯥꯏꯅ ꯄꯤꯕꯅꯤ ꯂꯥꯏꯅ ꯑꯩꯒꯤ ꯇꯨꯝꯐꯝ ꯂꯩꯐꯝ ꯑꯁꯤ ꯅꯨꯡꯉꯥꯏꯍꯟꯅꯅꯕ ꯄꯤꯔꯛꯄ ꯁꯣꯏꯗꯅ ꯑꯣꯏꯒꯅꯤ ꯈꯟꯖꯔꯝꯃꯤ ꯁꯥꯇꯤꯜ ꯑꯗꯨꯗꯒꯤ ꯊꯛꯇꯣꯛꯂꯛꯄ ꯃꯉꯥꯜ ꯑꯗꯨ ꯃꯆꯨꯒꯤ ꯐꯖꯔꯕ ꯃꯉꯥꯜ ꯑꯃ ꯑꯣꯏꯍꯜꯂꯤ ꯑꯉꯛꯄ ꯄꯣꯠꯁꯛꯅꯤ ꯏꯁꯣꯔꯅ ꯁꯦꯝꯕ ꯑꯣꯏꯔꯝꯒꯅꯤ ꯃꯁꯤꯗꯤ ꯑꯩꯕꯨ ꯅꯨꯡꯉꯥꯏꯅ ꯄꯣꯊꯥꯅꯕ ꯅꯣꯡ ꯆꯨꯔꯕꯁꯨ ꯆꯣꯠꯂꯔꯣꯏ ꯅꯨꯡꯁꯥ ꯁꯥꯔꯕꯁꯨ ꯃꯥꯏꯗ ꯌꯩꯔꯔꯣꯏ ꯏꯁꯣꯔ ꯅꯪꯁꯦ ꯖꯤꯕꯒꯤ ꯑꯋꯥꯕ ꯂꯣꯏꯅ ꯎꯕ ꯉꯝꯕꯅꯤ ꯃꯁꯤ ꯈꯟꯗꯨꯅ ꯄꯥꯈꯪ ꯑꯗꯨꯅ ꯏꯁꯣꯔꯕꯨ ꯄꯨꯛꯅꯤꯡꯗ ꯆꯦꯠꯅ ꯅꯤꯡꯖꯩ ꯎꯃꯪꯒꯤ ꯄꯨꯟꯁꯤꯗ ꯁꯪꯁꯥꯔꯒꯤ ꯁꯅꯥ ꯂꯨꯄꯥ ꯁꯦꯟ ꯊꯨꯝ ꯀꯔꯤꯁꯨ ꯈꯪꯕ ꯅꯠꯇꯦ ꯁꯥꯇꯤꯜ ꯑꯗꯨ ꯁꯅꯥ ꯂꯨꯄꯥꯅ ꯄꯤꯛ ꯊꯟꯅ ꯌꯣꯝꯃꯤ ꯍꯥꯏꯕꯁꯨ ꯈꯪꯗꯦ ꯅꯨꯡꯁꯥ ꯑꯃꯁꯨꯡ ꯅꯣꯡꯗꯒꯤ ꯉꯥꯛꯊꯣꯛꯅꯕ ꯎꯄꯥꯏ ꯑꯃ ꯂꯩꯔꯦ ꯃꯁꯤ ꯈꯛꯇꯅꯤ ꯄꯥꯈꯪ ꯑꯗꯨꯅ ꯈꯪꯂꯤꯕ ꯍꯥꯏꯕꯕꯨ ꯅꯤꯡꯊꯧꯅ ꯁꯥꯇꯤꯟ ꯑꯗꯨꯒꯤ ꯃꯔꯤ ꯃꯈꯣꯡ ꯊꯤꯔꯤ ꯑꯃꯗꯤ ꯃꯅꯥ ꯃꯊꯨꯝ ꯆꯥꯎꯅ ꯄꯤꯒꯅꯤ ꯍꯥꯏꯅ ꯂꯥꯎꯊꯣꯛꯈꯤꯕꯁꯨ ꯀꯔꯤꯃꯠꯇ ꯈꯪꯕ ꯅꯠꯇꯦ ꯄꯣꯛꯄꯒ ꯎꯃꯪ ꯃꯅꯨꯡꯗ ꯁꯥ ꯀꯩꯅ ꯌꯣꯝꯁꯤꯟꯗꯨꯅ ꯆꯥꯎꯔꯛꯈꯤꯕꯅꯤ ꯍꯥꯏꯕꯁꯨ ꯈꯪꯖꯗꯦ ꯃꯍꯥꯛꯅ ꯒ꯭ꯌꯥꯟ ꯇꯥꯔꯛꯄꯗꯒꯤ ꯎꯃꯪ ꯑꯗꯨꯗ ꯁꯥꯁꯤꯡꯒꯤ ꯃꯔꯛꯇ ꯍꯤꯡꯗꯨꯅ ꯉꯁꯤ ꯐꯥꯎꯕ ꯇꯥꯏꯕꯪꯒꯤ ꯃꯤꯑꯣꯏꯕ ꯑꯃꯒ ꯊꯦꯡꯅꯗꯨꯅ ꯁꯛꯈꯪ ꯃꯥꯏꯈꯪꯅꯗ꯭ꯔꯤ ꯎꯃꯪꯗꯒꯤ ꯅꯣꯡꯃꯗꯁꯨ ꯍꯦꯟꯗꯣꯛꯇꯨꯅ ꯑꯍꯥꯡꯕ ꯂꯝꯍꯥꯡ ꯇꯨꯝꯍꯥꯡ ꯆꯠꯈꯤꯕ ꯂꯩꯇ꯭ꯔꯤ ꯃꯈꯜ ꯀꯌꯥꯒꯤ ꯁꯥꯁꯤꯡꯒ ꯇꯣꯠꯅꯗꯨꯅ ꯍꯤꯡꯂꯤꯕꯅꯤ ꯁꯣꯝꯗꯅ ꯑꯐꯥꯎꯕ ꯇꯤꯡꯉꯝ ꯂꯩꯉꯝꯗꯕ ꯒꯨꯟꯗꯥ 4-5 ꯑꯗꯨꯗꯤ ꯁꯥꯇꯤꯜ ꯑꯗꯨ ꯐꯪꯅꯕ ꯊꯤꯒꯅꯤ ꯍꯥꯏꯗꯨꯅ
ꯎꯃꯪ ꯋꯥꯃꯪ ꯆꯪꯗꯅ ꯊꯤꯕ ꯂꯦꯞꯇ꯭ꯔꯦ ꯅꯤꯡꯊꯧꯒꯤ ꯃꯅꯥꯏꯁꯤꯡꯅ ꯀꯟꯅ ꯍꯣꯠꯅꯗꯅ ꯃꯖꯥꯏꯕꯦꯝꯃꯕꯨ ꯆꯥꯁꯤꯟ ꯊꯛꯆꯤꯟꯅꯕ ꯑꯔꯩꯕ ꯊꯥꯛꯇ ꯀꯟꯅ ꯍꯣꯠꯅꯗꯅ ꯅꯣꯡꯃꯒꯤ ꯀꯔꯤꯒꯨꯝꯕ ꯈꯔꯗꯪ ꯄꯤꯖ ꯄꯤꯊꯛ ꯇꯧꯔꯤ ꯔꯥꯖꯀꯨꯃꯥꯔꯤ ꯍꯥꯟꯅꯒꯨꯝ ꯃꯁꯥ ꯑꯗꯨ ꯀꯟꯕ ꯅꯠꯇ꯭ꯔꯕꯁꯨ ꯍꯧꯒꯠ ꯀꯥꯡꯈꯠ ꯇꯧꯗꯨꯅ ꯆꯠꯄ ꯈꯣꯠꯄ ꯇꯧꯔꯤ ꯍꯤꯞꯇꯨꯅ ꯋꯥ ꯂꯥꯟ ꯉꯥꯡꯗꯅ ꯂꯩꯔꯝꯕ ꯑꯗꯨ ꯇꯧꯗ꯭ꯔꯦ ꯌꯦꯡꯕꯗꯗꯤ ꯐꯤꯕꯝ ꯈꯔ ꯁꯣꯛꯅ ꯎꯕꯈꯛ ꯃꯉꯥꯏꯔꯦ ꯀꯥꯎꯊꯣꯛꯅꯕ ꯍꯣꯠꯅꯔꯕꯁꯨ ꯀꯥꯎꯊꯣꯛꯄ ꯏꯉꯝ ꯉꯝꯗ꯭ꯔꯤꯕ ꯔꯥꯖꯀꯨꯃꯥꯔꯤꯒꯤ ꯁꯥꯇꯤꯟꯒꯤ ꯋꯥꯈꯜ ꯑꯁꯤꯅ ꯄꯣꯊꯥꯐꯝ ꯈꯪꯍꯟꯗꯕ ꯑꯁꯤꯅ ꯔꯥꯖꯀꯨꯃꯥꯔꯤꯅ ꯑꯅꯥꯕ ꯋꯥꯈꯜꯒꯤ ꯂꯩꯅꯥ ꯑꯣꯏꯔꯤ ꯀꯔꯤꯁꯨ ꯂꯩꯇ꯭ꯔꯕ ꯁꯥꯇꯤꯟ ꯑꯗꯨꯅ ꯑꯩꯒꯤ ꯄꯨꯟꯁꯤꯕꯨ ꯆꯥꯅꯤꯡ ꯇꯥꯅ ꯍꯤꯡꯍꯟꯕ ꯉꯝꯗ꯭ꯔꯤ ꯀꯔꯝꯕ ꯃꯍꯤ ꯃꯌꯥꯏ ꯀꯟꯕ ꯁꯥꯇꯤꯟ ꯑꯣꯏꯗꯨꯅ ꯑꯩꯒꯤ ꯊꯋꯥꯏ ꯑꯁꯤꯅ ꯄꯦꯟꯊꯣꯛꯄ ꯉꯝꯗ꯭ꯔꯤꯕꯅꯣ ꯁꯥꯇꯤꯟ ꯑꯁꯤꯅ ꯃꯔꯝ ꯑꯣꯏꯗꯨꯅ ꯑꯩꯒꯤ ꯄꯨꯟꯁꯤꯕꯨ ꯊꯤꯝꯁꯤꯡꯅꯕ ꯑꯣꯏꯅ ꯊꯣꯛꯂꯤ ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯒꯤ ꯃꯤꯁꯤꯡꯅ ꯑꯁꯨꯛ ꯌꯥꯝꯅ ꯄꯨꯛꯅꯤꯡ ꯆꯪꯅ ꯊꯤꯔꯤꯕ ꯁꯥꯇꯤꯟ ꯑꯗꯣ ꯀꯔꯝꯅ ꯐꯪꯕ ꯉꯝꯗ꯭ꯔꯤꯕꯅꯣ ꯅꯣꯡꯂꯩ ꯅꯨꯡꯁꯤꯠꯅ ꯍꯨꯝꯗꯨꯅ ꯄꯨꯈꯤꯕ ꯁꯥꯇꯤꯟ ꯑꯗꯨꯅ ꯂꯩꯕꯥꯛ ꯑꯁꯤꯒꯤ ꯋꯥꯡꯃ ꯂꯥꯟꯅ ꯆꯠꯈꯤꯕ ꯑꯣꯏꯈ꯭ꯔꯕꯗꯤ ꯈꯪꯗ꯭ꯔꯦ ꯁꯣꯏꯗꯅ ꯂꯩꯐꯝ ꯊꯣꯛꯏ ꯁꯥꯇꯤꯟꯗꯨ ꯂꯩꯔꯒꯅ ꯑꯩꯒꯤ ꯄꯨꯛꯅꯤꯡ ꯋꯥꯈꯜ ꯑꯁꯤ ꯆꯥꯅꯤꯡ ꯇꯥꯕ ꯉꯝꯒꯗꯧꯔꯤꯕ꯭ꯔꯥ ꯑꯩ ꯄꯥꯕꯨꯡꯗ ꯍꯪꯒꯠꯂꯒ ꯏꯁꯥꯃꯛ ꯁꯥꯇꯤꯟꯒꯤ ꯈꯣꯡꯒꯨꯜ ꯂꯤꯔꯒꯦ ꯍꯥꯏꯔꯒꯦ ꯄꯥꯕꯨꯡꯅ ꯁꯣꯏꯗꯅ ꯌꯥꯔꯛꯀꯅꯤ ꯑꯁꯤ ꯈꯟꯗꯨꯅ ꯔꯥꯖꯀꯨꯃꯥꯔꯤꯅ ꯃꯄꯥꯕꯨꯡꯗ ꯑꯃꯗꯤ ꯃꯍꯥꯔꯥꯅꯤꯗ ꯋꯥꯐꯝ ꯑꯗꯨꯒꯤ ꯃꯇꯥꯡꯗ ꯍꯪꯒꯠꯆꯔꯦ ꯃꯆꯥꯒꯤ ꯋꯥ ꯑꯗꯨ ꯇꯥꯕꯗ ꯅꯤꯡꯊꯧ ꯃꯍꯥꯔꯥꯅꯤꯅꯁꯨ ꯃꯆꯥꯒꯤ ꯑꯅꯥꯕ ꯀꯣꯛꯄ ꯑꯣꯏꯔꯅꯤ ꯀꯣꯅꯨꯡ ꯃꯅꯨꯡꯗ ꯆꯥꯗ ꯊꯛꯇꯅ ꯇꯨꯝꯗꯅ ꯁꯥꯇꯤꯟꯒꯤ ꯋꯥꯈꯜꯗ ꯎꯡꯗꯨꯅ ꯂꯩꯒꯗꯕꯒꯤ ꯁꯔꯨꯛ ꯃꯅꯥꯏꯅꯨꯕꯤꯁꯤꯡꯒ ꯀꯣꯏꯅ ꯆꯠꯇꯨꯅ ꯁꯥꯇꯤꯟ ꯑꯗꯨꯕꯨ ꯊꯤꯕꯒꯤ ꯋꯥꯈꯜꯗ ꯄꯨꯛꯅꯤꯡ ꯅꯨꯡꯉꯥꯏꯅ ꯑꯋꯥꯕ ꯈꯔꯗꯤ ꯀꯣꯛꯄ ꯉꯝꯒꯅꯤ ꯍꯥꯏꯕ ꯋꯥꯈꯜꯗ ꯍꯌꯦꯡꯃꯛ ꯀꯣꯅꯨꯡꯗꯒꯤ ꯃꯄꯥꯜ ꯊꯣꯛꯇꯨꯅ ꯃꯆꯥꯅꯨꯄꯤꯕꯨ ꯃꯅꯥꯏ ꯃꯁꯤꯟ ꯀꯌꯥꯒ ꯃꯥꯅ ꯆꯠꯅꯤꯡꯕ ꯃꯥꯏꯀꯩꯗ ꯆꯠꯅꯕ ꯌꯥꯊꯪ ꯇꯧꯕꯤꯔꯦ ꯃꯆꯥꯅꯨꯄꯤꯅ ꯍꯌꯦꯡꯃꯛꯇꯤ ꯆꯠꯂꯔꯣꯏ ꯉꯁꯤ ꯅꯨꯃꯤꯠ 5ꯒꯤ ꯃꯇꯨꯡꯗꯒꯤ ꯆꯠꯀꯅꯤ ꯃꯥꯒꯤ ꯆꯠꯅꯕ ꯈꯣꯡꯕꯨ ꯑꯣꯏꯒꯗꯕ ꯃꯅꯥꯏ ꯃꯁꯤꯟ ꯄꯨꯒꯗꯕ ꯆꯥꯅ ꯊꯛꯅꯕ ꯐꯤꯔꯣꯜ ꯏꯁꯤꯡ ꯃꯥꯏꯁꯤꯡ ꯊꯧꯔꯥꯡ ꯇꯧꯈꯤꯒꯦ ꯍꯥꯏꯅ ꯃꯄꯥꯕꯨꯡꯗ ꯍꯪꯒꯠꯆꯔꯦ ꯁꯥꯇꯤꯜ ꯊꯤꯕꯒꯤ ꯋꯥꯈꯜ ꯑꯗꯨꯅ ꯂꯝꯖꯤꯡ ꯑꯣꯏꯗꯨꯅ ꯔꯥꯖꯀꯨꯃꯥꯔꯤꯒꯤ ꯃꯁꯥꯗꯨ ꯈꯔ ꯃꯁꯥ ꯈꯤꯡꯕꯒꯨꯝ ꯇꯧꯔꯛꯏ ꯋꯥꯈꯜꯒꯤ ꯂꯩꯅꯥ ꯍꯥꯏꯕꯗꯅꯤ ꯃꯤꯑꯣꯏꯕꯒꯤ ꯑꯋꯥ ꯅꯨꯡꯉꯥꯏ ꯅꯣꯛꯅꯤꯡꯕ ꯀꯞꯅꯤꯡꯕ ꯋꯥꯈꯜꯗꯒꯤ ꯊꯣꯔꯛꯄ ꯉꯥꯛꯇꯅꯤ ꯄꯥꯎ ꯅꯨꯡꯉꯥꯏꯕ ꯃꯥꯏ ꯄꯥꯛꯄ ꯏꯁꯥꯅ ꯄꯥꯝꯖꯕ ꯃꯊꯦꯜ ꯂꯨꯀꯣꯏ ꯆꯥꯕ ꯋꯥꯈꯜ ꯅꯨꯡꯉꯥꯏ ꯃꯤꯅ ꯐꯠꯇꯅ ꯍꯥꯏꯔꯛꯄ ꯊꯕꯛ ꯇꯧꯕꯗ ꯃꯄꯥ ꯏꯆꯨꯝ ꯆꯨꯝꯗꯕ ꯁꯦꯜ ꯊꯨꯝ ꯋꯥꯠꯂꯛꯄ ꯋꯥꯈꯜ ꯁꯣꯛꯍꯜꯂꯤ ꯑꯅꯥꯕ ꯍꯥꯏꯕꯗꯨꯃꯛꯀ ꯆꯞ ꯃꯥꯟꯅꯅ ꯅꯥꯍꯜꯂꯤꯕꯅꯤ ꯋꯥꯍꯜꯂꯤ ꯔꯥꯖꯀꯨꯃꯥꯔꯤꯒꯤ ꯃꯁꯥꯗ ꯀꯔꯤꯒꯨꯝꯕ ꯑꯅꯥꯕ ꯑꯃꯠꯇ ꯂꯩꯕ ꯅꯠꯇꯦ ꯊꯋꯥꯏꯅ ꯄꯥꯝꯖꯕ ꯑꯈꯟꯅꯕ ꯄꯥꯃꯨꯅ ꯊꯝꯖꯕ ꯁꯥꯇꯤꯟ ꯑꯃ ꯃꯥꯡꯈꯤꯕꯒꯤ ꯋꯥꯈꯜꯒꯤ ꯂꯩꯅꯥ ꯑꯣꯏꯈꯤꯕꯅꯤ ꯃꯁꯤ ꯄꯦꯟꯊꯣꯛꯄ ꯉꯝꯗꯕꯒꯤ ꯍꯩꯅꯕꯤ ꯑꯃꯅ ꯊꯣꯛꯍꯟꯕꯅꯤ ꯁꯥꯇꯤꯟ ꯊꯤꯕ ꯆꯠꯄꯒꯤ ꯋꯥꯈꯜ ꯑꯃ ꯂꯥꯛꯄꯗ ꯃꯁꯥꯗꯨ ꯍꯥꯟꯅꯒ ꯃꯥꯟꯅꯗꯕ ꯍꯩꯅꯤꯡꯕ ꯆꯥꯅꯤꯡꯕ ꯊꯛꯅꯤꯡꯕ ꯇꯨꯝꯕ ꯌꯥꯔꯝꯗꯕ ꯑꯗꯣ ꯇꯨꯝꯕ ꯌꯥꯔꯛꯄ ꯃꯇꯣꯝꯇ ꯄꯣꯛꯆꯔꯛꯏ ꯅꯨꯡꯉꯥꯏꯇꯕ ꯋꯥꯈꯜ ꯅꯨꯡꯉꯥꯏꯅꯕ ꯍꯦꯟꯅ ꯅꯨꯡꯉꯥꯏꯇꯕ ꯋꯥꯈꯜ ꯑꯗꯨꯗ ꯈꯟꯖꯤꯟꯅꯕꯒꯤ ꯃꯆꯥꯛ ꯑꯣꯏꯍꯜꯂꯤꯕ ꯑꯁꯤ ꯃꯁꯥ ꯃꯇꯣꯝꯇ ꯑꯣꯏꯍꯟꯖꯕꯅꯤ ꯀꯅꯥꯅꯁꯨ ꯏꯟꯁꯤꯜꯂꯨꯕ ꯅꯠꯇꯦ ꯊꯤꯕ ꯐꯪꯒꯅꯤ ꯐꯪꯂꯣꯏ ꯈꯪꯕꯁꯨ ꯅꯠꯇ꯭ꯔꯦ ꯃꯁꯥꯃꯛꯅ ꯁꯥꯇꯤꯟ ꯊꯤꯕ ꯆꯠꯀꯅꯤ ꯍꯥꯏꯕ ꯑꯁꯤꯗ ꯔꯥꯖꯀꯨꯃꯥꯔꯤ ꯑꯅꯥꯕ ꯈꯔꯗꯤ ꯀꯣꯛꯄꯒꯨꯝꯂꯦ ꯍꯥꯟꯅꯅ ꯋꯥꯈꯜ ꯍꯦꯟꯖꯤꯟꯅ ꯈꯟꯕ ꯅꯨꯡꯉꯥꯏꯇꯕ ꯄꯣꯛꯂꯝꯕ ꯑꯗꯨ ꯈꯔ ꯃꯈꯩ ꯍꯟꯈ꯭ꯔꯦ ꯔꯥꯖꯀꯨꯃꯥꯔꯤꯅ ꯃꯁꯥꯃꯛ ꯂꯩꯕꯥꯛ ꯁꯤꯟ ꯊꯨꯡꯅ ꯆꯠꯇꯨꯅ ꯁꯥꯇꯤꯟ ꯊꯤꯕ ꯆꯠꯀꯅꯤ ꯍꯥꯏꯕꯒꯤ ꯄꯥꯎ ꯃꯤ ꯈꯨꯗꯤꯡꯃꯛꯀꯤ ꯅꯥꯀꯣꯡꯗ ꯇꯥꯗꯕ ꯌꯥꯎꯗ꯭ꯔꯦ ꯔꯥꯖꯀꯨꯃꯥꯔꯤ ꯎꯍꯧꯅꯕ ꯌꯦꯡꯍꯧꯅꯕ ꯄꯥꯈꯪ ꯄꯨꯝꯕ ꯃꯊꯨꯡ ꯃꯔꯥꯡ ꯍꯧꯅꯈ꯭ꯔꯦ ꯐꯖꯕ ꯍꯥꯏꯕꯁꯤ ꯌꯦꯡꯅꯤꯡꯗꯕ ꯀꯅꯥꯁꯨ ꯌꯥꯎꯗꯦ ꯅꯨꯄꯥꯁꯤꯡꯗ ꯅꯠꯇꯦ ꯅꯨꯄꯤ ꯑꯉꯥꯡꯁꯨꯅꯤ ꯃꯖꯥꯏꯕꯦꯝꯃꯕꯨ ꯎꯅꯤꯡꯂꯤꯕ ꯔꯥꯖꯀꯨꯃꯥꯔꯤꯗꯤ ꯀꯣꯅꯨꯡ ꯃꯅꯨꯡꯗꯒꯤ ꯊꯣꯛꯂꯛꯄꯗ ꯁꯣꯏꯗꯅ ꯁꯥꯇꯤꯟ ꯑꯃꯗꯤ ꯇꯨꯞꯂꯛꯀꯅꯤ
ꯍꯟꯗꯛꯅ ꯀꯔꯝꯕ ꯁꯥꯇꯤꯟ ꯃꯈꯜ ꯃꯆꯨ ꯇꯨꯞꯂꯛꯀꯗꯧꯔꯤꯕ? ꯔꯥꯖꯀꯨꯃꯥꯔꯤꯅ ꯁꯥꯇꯤꯟ ꯇꯨꯞꯄ ꯑꯁꯤ ꯑꯣꯟꯊꯣꯛꯅ ꯄꯛꯈ꯭ꯔꯕ, ꯐꯖꯕꯒꯤ ꯃꯊꯛꯇ ꯑꯃꯨꯛꯀ ꯍꯦꯟꯅ ꯐꯖꯕ ꯍꯥꯏꯕꯗꯨ ꯑꯣꯏꯍꯜꯂꯤꯕꯅꯤ꯫ ꯃꯁꯤꯁꯨ ꯏꯁꯣꯔꯅ ꯄꯤꯊꯣꯔꯛꯄ ꯇꯣꯞ ꯇꯣꯞꯄ ꯔꯥꯖꯀꯨꯃꯥꯔꯤꯒꯤ ꯑꯍꯦꯟꯕ ꯃꯒꯨꯟ ꯑꯃꯅꯤ ꯈꯟꯅꯔꯤꯕꯅꯤ꯫ ꯉꯁꯤ ꯔꯥꯖꯀꯨꯃꯥꯔꯤ ꯀꯣꯅꯨꯡꯗꯒꯤ ꯈꯣꯡꯁꯥꯟꯗꯨꯅ ꯃꯅꯥꯏ ꯃꯁꯦꯜ ꯀꯌꯥꯒ ꯂꯩꯕꯥꯛ ꯁꯤꯟꯕ ꯊꯨꯡꯅ ꯅꯨꯃꯤꯠ ꯀꯌꯥꯅꯤ ꯆꯠꯄꯒꯤ ꯅꯨꯃꯤꯠꯅꯤ꯫ ꯍꯥꯟꯅꯅ ꯄꯥꯝꯅꯗꯨꯅ ꯂꯩꯈ꯭ꯔꯕ ꯂꯩꯕꯥꯛ ꯑꯗꯨꯒꯤ ꯄꯥꯈꯪ ꯑꯅꯧꯕ, ꯄꯥꯈꯪ ꯑꯔꯤꯕ ꯂꯣꯏꯅ ꯁꯨꯔꯦ꯫ ꯌꯨꯝ ꯌꯨꯝꯗꯒꯤ ꯃꯄꯥꯟ ꯊꯣꯛꯇꯨꯅ ꯂꯝꯕꯤ ꯂꯝꯍꯥꯡꯗ, ꯄꯨꯈ꯭ꯔꯤ ꯃꯄꯥꯟꯗ ꯆꯥꯗꯨꯅ ꯂꯩꯅꯔꯤꯕꯅ ꯀꯗꯣꯝ ꯃꯥꯏꯀꯩꯗ ꯆꯠꯄ ꯍꯧꯗꯣꯏꯅꯣ ꯈꯪꯗꯕꯅ ꯎꯍꯧꯔꯔꯣꯏ, ꯊꯦꯡꯅꯍꯧꯔꯔꯣꯏ ꯍꯥꯏꯗꯨꯅ ꯀꯣꯅꯨꯡꯒꯤ ꯁꯅꯥꯊꯣꯡ ꯅꯛꯅ ꯉꯥꯏꯗꯨꯅ ꯂꯩꯅꯕꯁꯨ ꯌꯥꯎꯔꯤ꯫ ꯁꯦꯝꯕ ꯁꯥꯕ, ꯑꯋꯥꯠ ꯑꯄꯥ ꯌꯦꯡꯁꯤꯟꯕ ꯂꯣꯏꯔꯗꯨꯅ ꯃꯖꯥꯏꯕꯦꯝꯃ ꯁꯅꯥꯊꯣꯡ ꯍꯥꯡꯗꯨꯅ ꯂꯦꯡꯊꯣꯛꯄ ꯍꯧꯔꯦ꯫ ꯃꯅꯥꯏ ꯃꯁꯦꯟ ꯈꯔꯅ ꯃꯥꯡ ꯊꯥꯔꯒ ꯃꯌꯥꯏ ꯋꯥꯏꯗ ꯃꯖꯥꯏꯕꯦꯝꯃ ꯗꯣꯂꯥꯏ ꯇꯣꯡꯗꯨꯅ ꯁꯥꯇꯤꯟ ꯈꯟꯗꯨꯅ ꯂꯣꯏꯅꯕꯤ ꯃꯅꯥꯏ ꯅꯨꯄꯤꯁꯤꯡꯒ ꯂꯣꯏꯅꯅ ꯈꯣꯡꯂꯦꯡꯕ ꯍꯧꯔꯛꯂꯦ꯫ ꯃꯖꯥꯏꯕꯦꯝꯃ ꯊꯣꯔꯛꯂꯦ ꯍꯥꯏꯗꯨꯅ ꯃꯉꯛ ꯊꯥꯡꯒꯠꯅꯗꯨꯅ ꯌꯦꯡꯅꯔꯤꯕ ꯃꯌꯥꯝ ꯑꯗꯣ ꯑꯃꯒꯤ ꯃꯈꯣꯡꯗ ꯑꯃꯅ ꯅꯦꯠꯄ, ꯏꯟꯁꯤꯟꯅꯕ, ꯊꯦꯡꯒꯥꯏꯅꯕꯅ ꯑꯉꯛꯄꯅꯤ꯫ ꯑꯗꯨꯕꯨ ꯈꯣꯡ ꯅꯦꯠꯂꯦ, ꯏꯟꯊꯨꯅꯔꯛꯂꯦ ꯍꯥꯏꯕꯒꯤ ꯋꯥꯔꯧꯕ ꯁꯥꯎꯅꯕ ꯂꯩꯅꯗꯦ꯫ ꯔꯥꯖꯀꯨꯃꯥꯔꯤ ꯎꯍꯧꯔꯒ ꯂꯣꯏꯔꯦ ꯍꯥꯏꯗꯨꯅ ꯃꯈꯣꯡ ꯏ ꯊꯣꯛꯂ ꯐꯥꯎꯕ ꯁꯥꯎꯅꯕ ꯁꯪꯗꯦ꯫ ꯃꯁꯛ ꯏꯆꯥꯝ ꯆꯥꯝꯊꯣꯛꯄꯒꯨꯝ ꯇꯧꯔꯒ ꯔꯥꯖꯀꯨꯃꯥꯔꯤꯒꯤ ꯃꯥꯏꯊꯣꯡ ꯑꯗꯨ ꯑꯅꯧꯕ ꯁꯛꯂꯣꯟ ꯑꯃ ꯄꯨꯕꯒꯨꯝ ꯍꯦꯟꯅ ꯑꯗꯨꯝ ꯃꯤꯌꯥꯝꯅ ꯇꯛꯁꯤ ꯁꯣꯟꯅꯔꯤ꯫ ꯁꯤꯡꯉꯦꯟ ꯂꯩꯔꯥꯡ ꯑꯣꯏꯅ ꯂꯩꯁꯥ ꯇꯝꯕ ꯑꯣꯏꯔꯕꯗꯤ ꯄꯨꯛꯅꯤꯡ ꯍꯨꯅ ꯁꯨꯃꯠꯄ ꯂꯩꯅꯝ ꯆꯦꯜꯂꯝꯒꯗꯕ ꯃꯥꯟꯕ ꯔꯥꯖꯀꯨꯃꯥꯔꯤꯒꯤ ꯃꯥꯏꯊꯣꯡꯅꯤ꯫ ꯍꯥꯏꯔꯤꯕ ꯃꯁꯛ ꯑꯁꯤꯗꯤ ꯃꯤꯠꯇ ꯅꯥꯗ ꯄꯤꯁꯨꯝ ꯈꯖꯥꯏ ꯀꯥꯡꯂꯕꯁꯨ ꯐꯖꯕ ꯆꯤꯟꯕꯥꯟ ꯂꯣꯏꯅ ꯄꯨꯡꯉꯥꯎ ꯉꯥꯎꯅꯔꯦ꯫ ꯔꯥꯖꯀꯨꯃꯥꯔꯤꯒꯤ ꯃꯥꯏꯀꯩꯁꯨ ꯁꯥꯇꯤꯟ ꯍꯨꯝꯗꯨꯅ ꯄꯨꯈꯤꯕ ꯃꯥꯏꯀꯩ ꯑꯗꯨꯗꯅꯤ ꯆꯦꯠꯅ ꯊꯥꯖꯕ ꯊꯝꯂꯤꯕ꯫ ꯑꯌꯨꯛ ꯑꯉꯟꯕꯗꯒꯤ ꯆꯠꯂꯛꯄ ꯈꯣꯡꯆꯠ ꯑꯗꯨꯅ ꯅꯨꯃꯤꯗꯥꯡ ꯑꯣꯏꯔ ꯐꯥꯎꯕ ꯆꯠꯄ ꯂꯦꯞꯇꯦ꯫ ꯁꯒꯣꯜ ꯗꯣꯂꯥꯏ ꯇꯣꯡꯗꯨꯅ ꯆꯠꯄ ꯑꯣꯏꯔꯕꯁꯨ ꯃꯁꯥ ꯂꯣꯏꯅ ꯆꯣꯛꯊꯅꯔꯦ꯫ ꯑꯍꯤꯡ ꯅꯣꯡꯌꯥꯏ ꯌꯧꯔꯝꯗꯥꯏ ꯑꯗꯨꯋꯥꯏꯗ ꯃꯐꯝ ꯆꯥꯕ ꯂꯝꯊꯨꯡ ꯑꯃꯗ ꯅꯨꯃꯤꯗꯥꯡ ꯂꯦꯟꯅꯕ ꯁꯦꯝ ꯁꯥꯕ ꯍꯧꯔꯦ꯫ ꯃꯌꯥꯝ ꯃꯥꯒꯤ ꯃꯥꯒꯤ ꯇꯨꯝꯐꯝ ꯁꯦꯝꯗꯨꯅ ꯍꯣꯠꯅꯕ ꯌꯥꯕ ꯍꯣꯠꯅꯔꯤ꯫ ꯃꯅꯥꯏ ꯅꯨꯄꯤ ꯈꯔꯅ ꯃꯖꯥꯏꯕꯦꯝꯃꯒꯤ ꯍꯥꯅꯕ ꯃꯊꯦꯜ ꯂꯨꯀꯣꯏ ꯂꯥꯡꯂꯤ꯫ ꯃꯖꯥꯏꯕꯦꯝꯃꯒꯤ ꯇꯧꯕ ꯌꯥꯕ ꯊꯧꯔꯥꯡ ꯂꯣꯏꯔꯒ ꯃꯅꯥꯏ ꯅꯨꯄꯤꯁꯤꯡꯁꯨ ꯆꯥꯅ ꯊꯛꯅꯕ ꯁꯦꯝ ꯁꯥꯅꯈ꯭ꯔꯦ꯫ ꯅꯨꯡꯉꯥꯏꯔꯕ ꯔꯥꯖꯀꯨꯃꯥꯔꯤꯒꯤ ꯁꯥꯇꯤꯟ ꯊꯤꯕꯒꯤ ꯈꯣꯡꯆꯠꯅꯤ ꯍꯥꯏꯕ ꯇꯥꯔꯦ꯫ ꯑꯁꯨꯝꯅ ꯈꯔ ꯉꯟꯅ ꯔꯥꯖꯀꯨꯃꯥꯔꯤꯅ ꯁꯥꯇꯤꯟ ꯊꯤꯕꯒꯤ ꯋꯥꯈꯜꯁꯤ ꯈꯜꯂꯝꯂꯕꯗꯤ ꯃꯁꯥꯗꯨ ꯀꯥ ꯍꯦꯟꯅ ꯁꯣꯛꯆꯤꯜꯂꯝꯗꯕ ꯌꯥꯕꯅꯤ꯫ ꯃꯌꯥꯝ ꯄꯨꯡꯂꯥꯡ ꯂꯥꯡꯗꯨꯅ ꯆꯥꯃꯤꯟ ꯊꯛꯃꯤꯟꯅꯗꯨꯅ ꯑꯅꯧꯕ ꯄꯨꯟꯁꯤ ꯑꯃ ꯐꯪꯕ ꯑꯁꯤꯗ ꯔꯥꯖꯀꯨꯃꯥꯔꯤ ꯋꯥꯈꯜ ꯄꯨꯛꯅꯤꯡ ꯅꯨꯡꯉꯥꯏꯔꯛꯂꯦ꯫ ꯆꯥꯕ ꯊꯛꯄ ꯐꯖꯅ ꯌꯥꯔꯦ, ꯇꯨꯝꯕ ꯃꯄꯨꯡ ꯐꯥꯔꯦ꯫ ꯅꯤꯡꯊꯧꯅ ꯃꯅꯥꯏ ꯁꯒꯣꯜ ꯇꯣꯡꯕ ꯊꯥꯔꯛꯇꯨꯅ ꯃꯆꯥꯅꯨꯄꯤꯒꯤ ꯏ ꯄꯥꯎ ꯂꯧꯕ ꯊꯥꯔꯛꯂꯤ꯫ ꯃꯅꯥꯏꯁꯤꯡꯅ ꯔꯥꯖꯀꯨꯃꯥꯔꯤꯒꯤ ꯃꯥꯏꯊꯣꯡ ꯃꯀꯥ ꯂꯥꯝꯕ, ꯃꯁꯥ ꯇꯦꯛꯈꯠꯅ ꯍꯔꯥꯎ ꯇꯌꯥꯝꯅ ꯂꯩꯍꯧꯕꯁꯤꯡ ꯑꯗꯨ ꯃꯃꯥ ꯃꯍꯥꯔꯥꯅꯤ ꯑꯃꯁꯨꯡ ꯅꯤꯡꯊꯧꯗ ꯄꯥꯎ ꯇꯝꯂꯗꯨꯅ ꯅꯤꯡꯊꯧ ꯃꯍꯥꯔꯥꯅꯤ ꯑꯋꯥꯕ ꯆꯤꯟꯇꯥ ꯇꯧꯕ ꯈꯔꯗꯤ ꯀꯣꯛꯆꯔꯝꯃꯤ꯫ ꯇꯥꯏꯕꯪ ꯃꯤꯑꯣꯏꯕꯁꯤꯡ ꯑꯁꯦ ꯑꯌꯥꯝꯕꯅ ꯋꯥꯈꯜꯒꯤ ꯂꯥꯏꯅꯥ ꯂꯣꯏꯅ ꯅꯥꯕ ꯉꯥꯛꯇꯅꯤ꯫ ꯏꯁꯥꯅ ꯏꯁꯥꯕꯨ ꯋꯥꯍꯜꯂꯦ, ꯂꯥꯏꯅꯥ ꯄꯣꯛꯍꯜꯂꯦ, ꯇꯨꯝꯕ ꯆꯥꯕ ꯌꯥꯍꯟꯗꯦ, ꯄꯣꯊꯥꯍꯟꯗꯦ꯫ ꯃꯁꯤ ꯄꯨꯝꯕ ꯑꯁꯦ ꯋꯥꯈꯜꯗꯒꯤ ꯊꯣꯛꯄ ꯉꯥꯛꯇꯅꯤ꯫ ꯑꯩ ꯏꯆꯥꯅꯨꯄꯤ ꯑꯁꯤꯅ ꯅꯨꯡꯉꯥꯏꯕ ꯋꯥꯈꯜ ꯅꯨꯡꯉꯥꯏꯅ ꯂꯩꯍꯧꯔꯤ ꯇꯥꯕꯗ ꯑꯩꯈꯣꯏ ꯄꯨꯝꯕꯁꯨ ꯅꯨꯡꯉꯥꯏꯔꯤꯕ ꯑꯁꯤꯅꯤ꯫ ꯀꯌꯥ ꯊꯨꯅ ꯑꯋꯥꯕ ꯅꯨꯡꯉꯥꯏꯕ ꯃꯥꯡꯈ꯭ꯔꯦ꯫ ꯁꯥꯇꯤꯟ ꯑꯗꯨꯕꯨ ꯐꯪꯕ ꯐꯪꯗꯕ ꯏꯆꯥꯅꯨꯄꯤ ꯅꯨꯡꯉꯥꯏꯔꯒ ꯂꯣꯏꯔꯦ꯫ ꯃꯤꯑꯣꯏꯕꯒꯤ ꯅꯨꯡꯉꯥꯏꯕ ꯑꯋꯥꯕ ꯍꯥꯏꯕ ꯑꯁꯦ ꯋꯥꯈꯜꯗꯒꯤ ꯁꯥꯒꯠꯂꯒ ꯄꯨꯝꯅꯃꯛ ꯊꯣꯛꯍꯟꯕ ꯉꯥꯛꯇꯅꯤ꯫ ꯑꯁꯨꯝ ꯔꯥꯖꯀꯨꯃꯥꯔꯤꯅ ꯃꯅꯥꯏꯁꯤꯡꯒ ꯂꯣꯏꯅꯅ ꯅꯣꯡꯃ ꯅꯣꯡꯃꯒꯤ ꯂꯥꯛꯄꯅ ꯀꯣꯅꯨꯡꯗꯒꯤ ꯐꯅ ꯊꯥꯞꯅ ꯂꯥꯛꯂꯤ꯫ ꯁꯥꯇꯤꯟ ꯊꯤꯕꯒꯤ ꯊꯕꯛꯁꯨ ꯂꯦꯞꯄ ꯅꯠꯇꯦ꯫ ꯑꯗꯨꯕꯨ ꯌꯥꯝꯅ ꯀꯨꯞꯁꯤꯟꯅ ꯄ꯭ꯔꯖꯥꯁꯤꯡꯅ ꯊꯤꯔꯤꯕ ꯑꯗꯨꯒꯨꯝꯅ ꯊꯤꯕꯗꯤ ꯅꯠꯇꯦ꯫ ꯆꯥꯎꯔꯥꯛꯄꯅꯤ ꯎꯊꯛ ꯋꯥꯊꯛ ꯅꯥꯄꯤ ꯑꯁꯣꯡꯕ ꯃꯔꯛꯇ ꯆꯪꯗꯨꯅ ꯊꯤꯅꯔꯤ꯫ ꯔꯥꯖꯀꯨꯃꯥꯔꯤꯅ ꯍꯥꯏꯕ
ꯇꯥꯛꯄ ꯃꯥꯏꯀꯩ ꯍꯣꯡꯗꯨꯅ ꯆꯠꯄ ꯂꯦꯞꯇꯦ ꯂꯩꯕꯥꯛꯀꯤ ꯉꯝꯈꯩ ꯂꯣꯏꯁꯤꯜꯂꯛꯀꯗꯧꯔꯦ ꯁꯥꯇꯤꯟꯗꯤ ꯐꯪꯗ꯭ꯔꯤ ꯃꯆꯥꯏꯕꯦꯝꯃ ꯃꯄꯥꯕꯨꯡꯒꯤ ꯂꯝꯒꯤ ꯄꯟꯈꯩ ꯈꯖꯤꯛꯇ ꯉꯥꯏꯔꯦꯗꯣ ꯂꯣꯏꯅ ꯁꯤꯟꯕ ꯊꯨꯡꯅ ꯆꯠꯈꯤꯒꯅꯤ ꯃꯥꯏꯀꯩꯁꯦ ꯁꯣꯏꯗꯅ ꯆꯨꯝꯒꯅꯤ ꯉꯝꯈꯩ ꯂꯥꯜꯂꯕꯁꯨ ꯂꯥꯟꯕ ꯇꯥꯔꯦ ꯑꯩꯒꯤ ꯄꯨꯛꯅꯤꯡꯗ ꯊꯥꯖꯕ ꯑꯃ ꯂꯩꯔꯤ ꯁꯅꯥꯏꯕꯦꯝꯃꯒꯤ ꯑꯄꯥꯝꯕ ꯑꯗꯣ ꯅꯅꯥꯏ ꯑꯩꯈꯣꯏꯁꯨ ꯑꯗꯨꯝ ꯄꯥꯝꯖꯩ ꯁꯥꯇꯤꯟ ꯊꯤꯕꯒꯤ ꯊꯕꯛꯁꯤꯡ ꯃꯅꯥꯏ ꯃꯁꯦꯟꯁꯤꯡ ꯑꯇꯟꯕ ꯍꯥꯏꯅꯤꯡꯗꯕ ꯌꯥꯎꯗꯦ ꯐꯅꯗꯨꯝ ꯅꯨꯡꯉꯥꯏꯔꯦ ꯆꯥꯕ ꯊꯛꯄꯗꯒꯤ ꯂꯝꯇꯨ ꯌꯦꯡꯕꯗꯒꯤ ꯑꯐꯥ ꯑꯄꯨꯟꯒꯨꯝ ꯀꯣꯅꯨꯡ ꯃꯅꯨꯡꯗꯒꯤ ꯍꯦꯟꯗꯕ ꯑꯗꯣ ꯑꯁꯦꯡꯕ ꯅꯨꯡꯁꯤꯠ ꯅꯨꯡꯁꯥ ꯐꯪꯗꯨꯅ ꯅꯨꯡꯉꯥꯏꯕ ꯊꯣꯏꯅ ꯐꯪꯂꯦ ꯑꯁꯨꯝꯅ ꯑꯃꯨꯛꯇ ꯀꯣꯅꯨꯡꯒꯤ ꯊꯣꯡꯒꯥꯜ ꯂꯥꯟꯗꯨꯅ ꯀꯣꯏꯕ ꯆꯠꯄ ꯐꯪꯗꯕꯅꯤꯅ ꯆꯠꯂꯤꯕ ꯃꯌꯥꯝ ꯂꯣꯏꯅ ꯑꯄꯦꯟꯕ ꯍꯥꯏꯕꯗꯨ ꯑꯣꯏꯔꯦ ꯅꯨꯡꯉꯥꯏꯕ ꯈꯣꯡꯆꯠ ꯑꯗꯨꯒꯤ ꯄꯟꯊꯨꯡꯐꯝ ꯐꯪꯗ꯭ꯔꯕꯁꯨ ꯍꯟꯅꯤꯡꯕꯒꯤ ꯋꯥꯈꯜ ꯄꯣꯛꯇ꯭ꯔꯤ ꯔꯥꯖꯀꯨꯃꯥꯔꯤ ꯍꯥꯟꯅꯒꯨꯝ ꯃꯁꯥ ꯃꯎ ꯇꯤꯡ ꯇꯤꯡ ꯂꯥꯎꯅ ꯆꯪꯈꯣꯟꯅ ꯑꯅꯥꯕꯒꯤ ꯐꯤꯕꯝ ꯂꯣꯏꯅ ꯃꯥꯡꯈ꯭ꯔꯦ ꯁꯣꯝꯗ ꯅꯤꯡꯊꯧ ꯃꯍꯥꯔꯥꯅꯤꯅ ꯋꯥꯖꯕ ꯍꯥꯏꯕꯕꯨ ꯁꯥꯇꯤꯟ ꯊꯤꯕ ꯆꯠꯈꯤꯕ ꯑꯗꯣ ꯁꯥꯇꯤꯟ ꯐꯪꯂꯛꯇ꯭ꯔꯕꯗꯤ ꯍꯥꯟꯅꯒꯨꯝ ꯃꯁꯥꯗꯨ ꯑꯃꯨꯛ ꯉꯝꯂꯛꯇ꯭ꯔꯕꯗꯤ ꯍꯥꯏꯅ ꯅꯨꯡꯁꯥ ꯊꯤꯖꯔꯤ ꯔꯥꯖꯀꯨꯃꯥꯔꯤ ꯂꯩꯇꯕꯗ ꯆꯥꯎꯔꯕ ꯀꯣꯅꯨꯡ ꯑꯗꯣ ꯏꯍꯥꯡ ꯍꯥꯡꯕꯒꯨꯝ ꯇꯧꯔꯦ ꯑꯃꯗ ꯄꯣꯛꯆꯕꯤ ꯃꯆꯥꯅꯨꯄꯤ ꯑꯗꯣ ꯅꯨꯃꯤꯠ ꯈꯔ ꯎꯗꯕꯗ ꯅꯤꯡꯊꯧ ꯃꯍꯥꯔꯥꯅꯤ ꯄꯨꯛꯅꯤꯡ ꯂꯩꯇꯥꯕ ꯐꯪꯗ꯭ꯔꯦ ꯀꯗꯥꯏ ꯇꯥꯅ ꯆꯠꯈ꯭ꯔꯕ ꯀꯩꯗꯧꯉꯩ ꯍꯜꯂꯛꯀꯗꯕ ꯍꯥꯏꯅ ꯅꯨꯡꯅꯥꯡꯕꯒꯤ ꯋꯥꯗꯤ ꯂꯩꯇꯦ ꯃꯔꯝꯗꯤ ꯃꯅꯥꯏ ꯃꯁꯦꯟ ꯀꯌꯥꯅ ꯆꯥꯅ ꯊꯛꯅꯕ ꯃꯔꯥꯡ ꯀꯥꯏꯅ ꯄꯨꯗꯨꯅ ꯆꯠꯈꯤꯕꯅꯤꯅ ꯅꯣꯡꯃꯒꯤ ꯅꯤꯡꯊꯧ ꯃꯅꯥꯏ ꯑꯃ ꯑꯅꯤꯅ ꯁꯒꯣꯜ ꯇꯣꯡꯗꯨꯅ ꯔꯥꯖꯀꯨꯃꯥꯔꯤꯒꯤ ꯑꯁꯣꯏ ꯑꯉꯥꯝ ꯊꯣꯛꯄ ꯑꯋꯥꯠ ꯑꯄꯥ ꯌꯥꯎꯕ ꯀꯗꯣꯝ ꯃꯥꯏꯀꯩ ꯄꯥꯡꯂꯤꯕ ꯀꯔꯤ ꯂꯝꯗꯝ ꯌꯧꯔꯕ ꯍꯥꯏꯕꯅꯆꯤꯡꯕ ꯀꯨꯞꯅ ꯄꯥꯎ ꯂꯧꯔꯦ ꯃꯆꯥꯅꯨꯄꯤꯒꯤ ꯍꯛꯆꯥꯡꯒꯤ ꯐꯤꯕꯝ ꯀꯔꯤꯁꯨ ꯑꯀꯥꯏꯕ ꯂꯩꯇ꯭ꯔꯦ ꯌꯥꯝꯅ ꯐꯒꯠꯂꯦ ꯍꯥꯏꯕꯗꯨ ꯇꯥꯕꯗ ꯅꯤꯡꯊꯧ ꯑꯃꯨꯛꯀ ꯍꯦꯟꯅ ꯅꯨꯡꯉꯥꯏꯕ ꯑꯗꯨ ꯑꯣꯏꯈ꯭ꯔꯦ ꯀꯔꯤꯒꯨꯝꯕ ꯏꯆꯥꯅꯨꯄꯤꯅ ꯁꯥꯇꯤꯟ ꯊꯤꯔꯨꯅꯤ ꯍꯥꯏꯅ ꯆꯠꯈ꯭ꯔꯤꯕꯁꯦ ꯁꯥꯇꯤꯟꯗꯨ ꯐꯪꯗꯕ ꯊꯣꯛꯂꯕꯗꯤ ꯀꯣꯅꯨꯡꯗ ꯍꯜꯂꯛꯂꯒ ꯃꯍꯧꯁꯥꯒꯨꯝ ꯐꯃꯨꯡꯗ ꯍꯤꯞꯇꯨꯅ ꯑꯅꯥꯕ ꯑꯣꯏꯗꯨꯅ ꯂꯩꯈ꯭ꯔꯕꯗꯤ ꯀꯝꯗꯧꯕ ꯍꯧꯖꯤꯛꯄꯨꯗꯤ ꯁꯥꯇꯤꯟ ꯐꯪꯅꯤ ꯍꯥꯏꯕꯒꯤ ꯋꯥꯈꯜꯗ ꯅꯨꯡꯉꯥꯏꯅ ꯃꯅꯥꯏ ꯃꯁꯦꯟꯁꯤꯡꯒ ꯆꯠꯈ꯭ꯔꯦ ꯊꯣꯛꯑꯕ ꯂꯥꯛꯀꯅꯤ ꯌꯥꯝꯅ ꯈꯟꯖꯤꯜꯂꯨꯅꯨ ꯃꯍꯥꯔꯥꯅꯤ ꯃꯍꯥꯛ ꯃꯄꯨꯡ ꯃꯔꯦꯞꯁꯨ ꯐꯥꯔꯦ ꯃꯌꯨꯝ ꯄꯥꯟꯕ ꯌꯥꯔꯕꯅꯤ ꯃꯇꯤꯛ ꯆꯥꯕ ꯕꯔ ꯑꯃ ꯊꯤꯔꯒ ꯂꯨꯍꯣꯡꯕꯤꯔꯒ ꯃꯔꯥꯏꯅ ꯌꯨꯝꯕꯥꯟꯕꯒꯤ ꯂꯝꯕꯤꯗ ꯈꯣꯡꯗꯥꯈꯤꯕꯗꯒꯤ ꯁꯥꯇꯤꯜ ꯑꯗꯨꯒꯤ ꯋꯥꯔꯤ ꯑꯗꯨꯕꯨ ꯃꯔꯥꯏꯅ ꯀꯥꯎꯖꯈꯤꯒꯅꯤꯗ ꯑꯗꯨꯅ ꯍꯟꯇꯛ ꯁꯥꯇꯤꯟ ꯊꯤꯕ ꯆꯠꯈ꯭ꯔꯤꯕ ꯈꯣꯡꯆꯠ ꯑꯁꯦ ꯃꯁꯤꯕꯨ ꯍꯦꯛ ꯍꯜꯂꯛꯄꯒ ꯃꯇꯝ ꯁꯥꯡꯊꯗꯅ ꯂꯨꯍꯣꯡꯕꯤꯅꯕ ꯇꯧꯔꯁꯤ ꯃꯁꯤꯅ ꯃꯍꯥꯛꯀꯤ ꯑꯅꯥꯕ ꯂꯥꯌꯦꯡꯕꯒꯤ ꯎꯄꯥꯏ ꯑꯃ ꯑꯣꯏꯒꯅꯤ ꯑꯗꯨꯕꯨ ꯏꯆꯥꯅꯨꯄꯤꯒꯤ ꯃꯇꯤꯛ ꯆꯥꯕ ꯕꯣꯔꯗꯤ ꯀꯗꯥꯏꯗꯒꯤ ꯀꯔꯝꯅ ꯊꯤꯒꯅꯤ ꯂꯩꯕꯥꯛ ꯉꯥꯛꯍꯧꯕ ꯉꯝꯒꯗꯕ ꯃꯕꯨꯛ ꯈꯔ ꯇꯞꯄ ꯍꯩꯁꯤꯡꯕ ꯃꯤꯑꯣꯏ ꯊꯤꯕ ꯇꯥꯕꯅꯤ ꯏꯆꯥꯅꯨꯄꯤꯒꯤ ꯕꯣꯔ ꯊꯤꯕ ꯍꯥꯏꯁꯦ ꯑꯔꯥꯏꯕꯗꯤ ꯑꯣꯏꯔꯣꯏ ꯃꯃꯥ ꯃꯗꯨꯒꯤꯗꯤ ꯏꯅꯥꯏ ꯈꯔ ꯊꯥꯗꯣꯛꯂꯒ ꯂꯩꯄꯥꯛ ꯑꯁꯤꯕꯨ ꯁꯤꯟꯕ ꯊꯨꯡꯅ ꯏ ꯄꯥꯎ ꯂꯧꯔꯒ ꯀꯔꯝꯕ ꯃꯄꯥ ꯃꯃꯥꯒꯤ ꯃꯆꯥ ꯑꯐꯕ ꯂꯩꯔꯤꯕꯒꯦ ꯍꯥꯏꯗꯨꯅ ꯑꯩꯈꯣꯏꯅ ꯊꯤꯕꯗ ꯌꯥꯝꯅ ꯂꯥꯏꯅ ꯈꯪꯒꯅꯤ ꯑꯐꯕ ꯍꯥꯏꯕ ꯑꯁꯤꯗꯤ ꯇꯣꯞ ꯇꯣꯞꯅ ꯇꯣꯉꯥꯟꯅ ꯍꯦꯛꯇꯃꯛ ꯆꯣꯡꯊꯣꯛꯇꯨꯅ ꯂꯩꯒꯗꯕꯅꯤ ꯈꯨꯜ ꯂꯩꯀꯥꯏꯅ ꯃꯥꯒꯤ ꯃꯆꯥ ꯑꯗꯨꯕꯨ ꯐꯩ ꯐꯠꯇꯦ ꯂꯣꯏꯅ ꯈꯪꯅꯔꯤꯕꯅꯤ ꯑꯗꯨꯕꯨ ꯃꯇꯝꯗꯪꯗꯤ ꯈꯔ ꯆꯪꯅ ꯑꯩꯈꯣꯏꯅ ꯊꯤꯍꯟꯕ ꯇꯥꯔꯦ ꯃꯁꯤꯗ ꯀꯔꯤꯁꯨ ꯋꯥꯅꯤꯡꯉꯥꯏ ꯂꯩꯇꯦ ꯑꯩꯒꯤ ꯋꯥꯈꯜꯗꯗꯤ ꯑꯉꯝ ꯑꯊꯧꯁꯤꯡꯗꯁꯨ ꯋꯥꯐꯝꯁꯤ ꯍꯥꯟꯅ ꯈꯪꯍꯟꯗꯨꯅ ꯇꯥꯟꯅꯕꯅ ꯐꯩ ꯁꯤꯅꯤ ꯃꯁꯤ ꯄꯨꯝꯕ ꯅꯤꯡꯊꯧꯁꯨ ꯌꯥꯏ ꯅꯤꯡꯊꯧꯅ ꯑꯉꯝ ꯑꯊꯧ ꯃꯅꯥꯏꯁꯤꯡꯗ ꯃꯆꯥꯅꯨꯄꯤꯒꯤ ꯂꯨꯍꯣꯡꯕꯒꯤ ꯑꯃꯗꯤ ꯑꯐꯕ ꯃꯇꯤꯛ ꯆꯥꯕ ꯕꯔ ꯊꯤꯅꯕꯒꯤ ꯋꯥꯐꯝ ꯑꯁꯤ ꯈꯪꯍꯜꯂꯦ ꯑꯊꯨꯕ ꯃꯇꯝꯗ ꯅꯤꯡꯊꯧꯒꯤ ꯃꯆꯥꯅꯨꯄꯤ ꯔꯥꯖꯀꯟꯌꯥ ꯂꯨꯍꯣꯡꯂꯒꯅꯤ ꯍꯥꯏꯅ ꯂꯩꯕꯥꯛ ꯁꯤꯟꯕ ꯊꯨꯡꯅ ꯇꯥꯟꯅꯔꯦ ꯃꯤꯄꯨꯝ ꯈꯨꯗꯤꯡꯃꯛꯅ ꯉꯥꯡꯅꯩ ꯁꯥꯇꯤꯟ ꯄꯨꯔꯛꯄ ꯃꯤꯁꯛꯇꯨꯅ ꯅꯨꯄꯥ ꯑꯣꯏꯔꯕꯗꯤ ꯂꯨꯍꯣꯡꯗꯨꯅ ꯄꯤꯒꯅꯤ ꯍꯥꯏꯅ ꯍꯥꯏꯈꯤꯕꯅꯤ ꯍꯧꯖꯤꯛꯅ ꯃꯆꯥꯅꯨꯄꯤ ꯔꯥꯖꯀꯟꯌꯥꯒꯤ ꯃꯇꯤꯛ ꯆꯥꯕ ꯕꯔ ꯊꯤꯕ ꯍꯧꯔꯛꯂꯕ ꯃꯤꯌꯥꯝꯅ ꯉꯥꯡꯅꯕ ꯑꯗꯨ ꯅꯤꯡꯊꯧꯒꯤ ꯅꯥꯀꯣꯡ ꯌꯧꯔꯦ
사틴부 뿌락라버디 ꯍꯧꯖꯤꯛꯁꯨ ꯃꯆꯥꯅꯨꯄꯤ ꯊꯥꯖꯒꯅꯤ ꯍꯥꯏꯅ ꯅꯤꯡꯊꯧꯅ ꯄ꯭ꯔꯖꯥ ꯃꯤꯌꯥꯝꯗ ꯈꯪꯍꯜꯂꯤ 사틸 ꯑꯗꯨ ꯔꯥꯖꯀꯨꯃꯥꯔꯤꯅ ꯂꯨꯍꯣꯡꯗ꯭ꯔꯤꯉꯩꯗ ꯄꯨꯔꯛꯄ ꯇꯥꯕꯅꯤ ꯍꯥꯏꯅꯁꯨ ꯄꯥꯎꯊꯥꯡ ꯆꯠꯂꯤ ꯅꯤꯡꯊꯧ ꯃꯅꯥꯏ ꯃꯁꯤꯡ ꯀꯌꯥ ꯊꯥꯗꯣꯛꯇꯨꯅ ꯕꯔ ꯊꯤꯕꯒꯤ ꯊꯕꯛ ꯆꯠꯊꯈ꯭ꯔꯦ ꯁꯣꯝꯗ ꯔꯥꯖꯀꯨꯃꯥꯔꯤꯒꯤ ꯁꯥꯇꯤꯟ ꯊꯤꯕꯒꯤ ꯊꯕꯛ ꯆꯠꯊꯔꯤ ꯔꯥꯖꯀꯨꯃꯥꯔꯤꯒꯤ ꯃꯇꯤꯛ ꯆꯥꯕ ꯕꯔ ꯊꯤꯕ ꯍꯧꯔꯦ ꯇꯥꯕꯗ ꯂꯩꯕꯥꯛ ꯑꯗꯨꯗ ꯂꯩꯕ ꯄꯥꯈꯪ ꯅꯍꯥ ꯄꯥꯈꯪ ꯁꯔꯤ ꯀꯌꯥ ꯄꯨꯛꯅꯤꯡ ꯂꯥꯡꯇꯛꯅꯕ ꯈꯣꯏꯁꯥꯎꯅꯕ ꯀꯂꯛꯅꯕ ꯍꯦꯟꯈ꯭ꯔꯦ ꯀꯅꯥꯒꯤ ꯃꯆꯥ ꯃꯁꯨꯗ ꯊꯣꯛꯂꯒꯗꯕ ꯃꯔꯥꯏꯕꯛ ꯐꯕ ꯑꯃꯗꯤ ꯂꯩꯔꯝꯂꯒꯅꯤ 사틴 뿌락과 미삭 아두다 마사누피 다자가니 하람바드나 미풍 쿠딩 사틴 팡나와 호나람바니 하우징나 닝타우 오이비야바 마삭 마타욱 쌍코한바 왕짜오바 마타욱 나라이바 티락라바니나 라스쿠마리기 와칸능 아우자드나 망망람마싱 망파웅나드나 와칼마닝 하나그레 마이카이 쿠딩 zattu나 닝타우 마나이 마센 키아나 마기 마밍 마타 라이팜 뿌나레 마이케이 기아다기 동안 바 닝타우 오이비 아바 라스쿠마리기 bar 오이비 아바 칸나바 셈 사나레 사틴 티브기 공자소 레바키 გამ카이 로실락레 마나이 마센싱나 한나부기 타우랑 떠오르세 마빠봉기 გამ카이 로이락레 하이나 라스쿠마리다 한갓자레 옥직 와리바 하이바보 징자오 아마기 마탁다 쑥라부 우망가도 쌍드나 마기 사틸라도 티닝레 अदु उमंग अदो लेती मानव लंपाक्ता लईब नते खरा वांगना अंगम चिंगमाय कादना चलगा लईब उमंग कनानसो मफम मदुदा चनादे येंगबद उमंग उरी वारी उवासिंगना उमयोम योम माल उमंग अदु ताना चंगनबा लंबी सुलेब उदे राजकुमारी न खल्ले अवांग बचिंगी उमंग असिदा वांग न पाइख्रिबा सातिन अदो सोइदना लेरंबसु याय अहिगी पुकनिंगदा थाजबा ले सातिन अदो उमंग असिदा हौरिबा उसिंग असिदा सोइदना पंदना लेरंगनी अइखोय वारबसु वाना उमंग असिदा अमुक्तंग संगदुना यिंगलमखिसि